ꯊꯥ ꯑꯁꯤꯒꯤ ꯇꯥꯡ 4ꯒꯤ ꯑꯌꯨꯛ ꯄꯨꯡ 8 ꯇꯥꯕꯗ ꯇꯦꯡꯅꯧꯄꯜ ꯗꯤꯁꯇ꯭ꯔꯤꯛꯀꯤ ꯂꯩꯊꯥꯎ ꯑꯃꯁꯨꯡ ꯃꯣꯜꯊꯥꯝ ꯈꯨꯟ ꯑꯅꯤꯒꯤ ꯃꯔꯛꯇ ꯇꯝꯊꯤꯕ ꯃꯤꯍꯥꯠꯇ ꯍꯥꯠꯇꯣꯛꯄꯤꯈ꯭ꯔꯕ ꯑꯊꯧꯕ 12ꯒꯤ ꯃꯉꯥꯅꯤ ꯂꯩꯍꯣꯜ ꯊꯧꯔꯝ ꯍꯧꯖꯤꯛ ꯃꯤꯑꯣꯏ ꯂꯤꯁꯤꯡ ꯀꯌꯥꯅ ꯁꯔꯨꯛ ꯌꯥꯗꯨꯅ ꯑꯊꯧꯕ 12ꯒꯤ ꯌꯥꯇꯥꯐꯝ ꯑꯣꯏꯔꯤꯕ ꯑꯟꯗ꯭ꯔꯣꯒꯤ ꯇꯣꯔꯣꯡꯊꯦꯜꯗ ꯄꯥꯡꯊꯣꯛꯂꯤ꯫ ꯃꯤꯑꯣꯏ ꯂꯤꯁꯤꯡ ꯀꯌꯥꯅ ꯊꯧꯕꯥꯜ ꯈꯦꯇ꯭ꯔꯤ ꯂꯩꯀꯥꯏꯗ ꯉꯁꯤ ꯑꯌꯨꯛ ꯄꯨꯡ 8ꯗꯒꯤ ꯄꯨꯜꯂꯕ ꯃꯇꯨꯡ ꯑꯟꯗ꯭ꯔꯣ ꯇꯣꯔꯣꯡꯊꯦꯜ ꯇꯝꯅ ꯒꯥꯔꯤꯗ ꯑꯊꯧꯕꯁꯤꯡꯒꯤ ꯐꯣꯇꯣ ꯄꯨꯗꯨꯅ ꯆꯠꯄꯒ ꯂꯣꯏꯅꯅ ꯏꯒꯤ ꯂꯃꯟꯗꯤ ꯏꯅ ꯁꯤꯡꯒꯗꯕꯅꯤ ꯍꯥꯏꯕ ꯈꯣꯜꯂꯥꯎꯅ ꯄꯨꯝꯅꯤꯟ ꯅꯤꯟꯈꯤ꯫ ꯑꯊꯧꯕ 12ꯒꯤ ꯃꯐꯝꯗ ꯂꯩ ꯀꯠꯅꯅꯕꯒꯤꯗꯃꯛ ꯍꯧꯖꯤꯛꯁꯨ ꯃꯤꯌꯥꯝ ꯂꯥꯛꯄ ꯂꯦꯞꯇ꯭ꯔꯤ꯫ ꯏꯃꯨꯡ ꯃꯅꯨꯡ ꯑꯃꯗꯤ ꯃꯤꯌꯥꯝꯅ ꯑꯊꯧꯕꯁꯤꯡꯒꯤ ꯌꯥꯇꯥꯐꯝꯗ ꯂꯩ ꯀꯠꯄ ꯑꯃꯗꯤ ꯁꯦꯂꯨꯠ ꯄꯤꯗꯨꯅ ꯏꯀꯥꯏ ꯈꯨꯝꯅꯕ ꯎꯠꯄꯅ ꯃꯄꯨꯡ ꯑꯣꯏꯕ ꯊꯧꯔꯝ ꯑꯣꯏꯔꯤ꯫